ꯄꯤꯔꯛꯄ ꯔꯦꯁꯄꯣꯟꯁ ꯄꯨꯝꯅꯃꯛ ꯑꯩꯈꯣꯏ ꯁꯦꯇꯤꯁꯐꯥꯏ ꯑꯣꯏꯖꯩ꯫ ꯑꯗꯨꯒ ꯃꯥꯒꯤ ꯁꯥꯏꯠꯇꯒꯤꯁꯨ ꯑꯦꯁꯨꯔꯦꯟꯁ ꯄꯤꯔꯛꯏ, ꯑꯥꯔꯃꯤꯅ ꯊꯤꯔꯤ ꯊꯤꯔꯤ ꯍꯥꯏꯔꯒ ꯁꯣꯂꯨꯁꯟ ꯑꯃ ꯇꯥꯗꯕꯁꯦ, ꯀꯪꯀ꯭ꯔꯤꯠ ꯑꯩꯈꯣꯏꯒꯤ ꯔꯤꯖꯜ ꯑꯃ ꯐꯪꯗꯕꯁꯦ, ꯑꯁꯤꯗꯤ ꯌꯥꯔꯣꯏ꯫ ꯑꯗꯨꯅ ꯑꯩꯒꯤ ꯁꯥꯏꯠꯇꯒꯤ ꯌꯥꯝ ꯀꯟꯅ ꯑꯁꯤ ꯀꯩꯅꯣ ꯇꯧꯍꯟꯒꯅꯤ ꯍꯥꯏꯕꯒꯤ ꯋꯥꯐꯝꯗꯣ ꯃꯥꯅ ꯊꯝꯃꯤ꯫ ꯍꯥꯏꯗꯤ ꯔꯤꯖꯜ ꯑꯃ ꯀꯪꯀ꯭ꯔꯤꯠ ꯄꯣꯠꯁꯤꯕꯨ ꯃꯤꯁꯦ ꯂꯩꯔꯤ, ꯍꯤꯡꯉꯤ ꯅꯠꯇ꯭ꯔꯒ ꯂꯩꯈꯤꯗ꯭ꯔꯦ ꯍꯥꯏꯕꯒꯤ ꯄꯣꯠꯇꯨꯃ ꯀꯟꯐꯥꯔꯃꯦꯁꯟ ꯑꯃ ꯃꯥꯅ ꯄꯨꯊꯣꯛꯍꯟꯒꯅꯤ ꯍꯥꯏꯕꯒꯤ ꯊꯥꯖꯕꯗꯨꯁꯨ ꯃꯥꯅ ꯊꯝꯕꯤꯔꯛꯏ ꯒꯕꯔꯅꯔ꯫ ꯃꯥꯅꯦ꯫ ꯑꯗꯨꯅ ꯂꯩꯃꯈꯣꯡ ꯑꯥꯔꯃꯤ ꯁ꯭ꯇꯦꯁꯟꯁꯤꯒ ꯃꯥꯅ ꯊꯕꯛ ꯁꯨꯔꯛꯏꯁꯦ ꯆꯍꯤ 25 ꯁꯨꯔꯦꯕ꯫ ꯑꯗꯨꯒ ꯂꯝꯕꯤ ꯃꯥꯡꯕꯒꯤ ꯋꯥꯔꯤꯁꯤꯗꯤ ꯑꯇꯣꯞꯄ ꯄ꯭ꯔꯣꯄꯥꯒꯦꯟꯗꯥ ꯑꯃ, ꯍꯥꯏꯗꯤ ꯇꯁꯦꯡꯅ ꯁꯥꯒꯠꯄꯅꯤ꯫ ꯂꯝꯕꯤ ꯃꯥꯡꯅꯤꯡꯉꯥꯏ ꯀꯔꯤꯃꯠꯇ ꯂꯩꯇꯦ꯫ ꯃꯁꯥꯃꯛ ꯑꯥꯔꯃꯤ ꯃꯅꯨꯡꯗ 25 ꯌꯔꯁ ꯃꯤ ꯑꯃꯅ ꯁꯨꯔꯛꯏꯕ ꯃꯤꯅꯤ꯫ ꯑꯗꯨꯒꯤ ꯃꯊꯛꯇ ꯍꯟꯗꯛꯀꯤ ꯀꯟꯐ꯭ꯂꯤꯛ ꯏꯔꯥꯡꯁꯤꯒ ꯀꯔꯝ ꯀꯔꯝꯕ ꯑꯦꯔꯤꯌꯥꯗ ꯆꯠꯄ ꯌꯥꯏ, ꯀꯔꯝ ꯀꯔꯝꯕ ꯑꯦꯔꯤꯌꯥꯗ ꯆꯠꯄ ꯌꯥꯗꯦ ꯍꯥꯏꯁꯦ ꯃꯁꯥꯅ ꯌꯥꯝ ꯐꯖꯅ ꯈꯪꯕ ꯃꯤꯅꯤ꯫ ꯑꯗꯨꯒꯤ ꯃꯊꯛꯇ ꯑꯥꯔꯃꯤꯗꯁꯨ ꯑꯩꯈꯣꯏꯅ ꯃꯅꯨꯡꯗ ꯆꯪꯈꯤ ꯍꯥꯏꯕꯒꯤ ꯏꯚꯤꯗꯦꯟꯁ ꯑꯃ ꯑꯃ ꯄꯨꯝꯅꯃꯛ ꯑꯩꯈꯣꯏꯅ CCTV ꯐꯨꯇꯦꯖꯄꯨ ꯑꯣꯏꯔꯣ ꯂꯣꯏꯅ ꯑꯩꯈꯣꯏ ꯁꯤꯟꯅꯖꯈ꯭ꯔꯕꯅꯤ꯫ ꯑꯗꯨꯒ ꯃꯣꯏꯅ ꯑꯥꯔꯃꯤꯅꯁꯨ ꯐꯅ ꯃꯥꯁꯦ ꯁꯣꯝꯗ ꯆꯠꯈꯤ ꯍꯥꯏꯕꯗꯣ ꯌꯥꯔꯣꯏ꯫ ꯑꯗꯨꯒꯤꯗꯃꯛ ꯆꯞ ꯆꯥꯕ ꯑꯩꯈꯣꯏꯗ ꯄ꯭ꯔꯨꯐ ꯄꯤꯕ ꯇꯥꯔꯒꯗꯤ ꯑꯩꯈꯣꯏꯅꯁꯨ ꯀꯩꯅꯣ ꯇꯧꯕ ꯉꯝꯃꯣꯏ꯫ ꯉꯁꯤ ꯐꯥꯎꯕꯁꯨ ꯀꯣꯔꯠꯀꯤ ꯊ꯭ꯔꯨ, ꯂꯤꯒꯦꯜꯒꯤ ꯊ꯭ꯔꯨ ꯃꯣꯏꯅ ꯎꯠꯄꯁꯨ ꯉꯝꯗ꯭ꯔꯤ꯫ ꯀꯃꯜ ꯕꯥꯕꯨꯁꯦ ꯁꯤꯒꯤ ꯂꯝꯕꯤꯁꯤꯒꯤ ꯊꯣꯛꯈꯤ ꯍꯥꯏꯕꯒꯤ ꯀꯩꯅꯣꯁꯨ ꯃꯣꯏꯅ ꯎꯠꯄ ꯉꯝꯗ꯭ꯔꯤ꯫ ꯑꯗꯨꯅ ꯇꯁꯦꯡꯅ ꯀꯃꯜ ꯕꯥꯕꯨꯁꯦ ꯑꯥꯔꯃꯤꯒꯤ ꯃꯅꯨꯡꯗ ꯃꯥꯡꯕꯅꯤ꯫ ꯑꯗꯨꯅ ꯁꯣꯜ ꯔꯦꯁꯄꯣꯟꯁꯤꯕꯤꯂꯤꯇꯤ, ꯂꯥꯏꯕꯤꯂꯤꯇꯤ ꯑꯥꯔꯃꯤꯅ ꯄꯨꯒꯗꯕꯅꯤ ꯍꯥꯏꯕꯒꯤ ꯄ꯭ꯔꯦꯁꯔꯁꯤꯒ ꯑꯩꯈꯣꯏ ꯉꯁꯤꯁꯨ ꯂꯦꯞꯇꯅ JACꯅ ꯑꯁꯤꯒꯤ ꯈꯣꯡꯖꯪꯁꯦ ꯆꯪꯁꯤꯟꯍꯜꯂꯤ꯫ ꯑꯗꯨꯅ ꯅꯪꯒꯤ ꯊꯤꯔꯤ ꯍꯥꯏꯔꯒ ꯔꯤꯖꯜ ꯑꯃ ꯇꯥꯗꯕ ꯑꯗꯨꯗꯤ ꯌꯥꯔꯣꯏ꯫ ꯑꯗꯣ ꯑꯊꯨꯕꯤꯗ ꯅꯪ ꯔꯤꯖꯜ ꯇꯥꯒꯗꯕꯅꯤ ꯍꯥꯏꯕꯒꯤ ꯋꯥꯐꯝꯁꯤ ꯌꯥꯝ ꯀꯟꯅ ꯊꯝꯒꯦꯅ ꯑꯩꯈꯣꯏꯒꯤ ꯒꯕꯔꯅꯔꯅ ꯋꯥꯐꯝꯁꯤ ꯊꯝꯕꯤꯔꯛꯏ꯫ ꯑꯗꯨꯒ ꯑꯩꯈꯣꯏꯁꯨ ꯃꯥꯒꯤ ꯁꯥꯏꯠꯇꯒꯤ ꯌꯥꯝ ꯀꯟꯅ ꯀꯩꯅꯣꯁꯦ ꯇꯧꯍꯜꯂꯒ, ꯍꯥꯏꯗꯤ ꯀꯃꯜ ꯕꯥꯕꯨꯁꯦ ꯍꯤꯡꯂꯤ, ꯁꯤꯔꯤ ꯍꯥꯏꯕꯒꯤ ꯀꯟꯀ꯭ꯂꯨꯖꯟ ꯑꯃꯁꯦ ꯃꯁꯤ ꯇꯥꯍꯟꯅꯕꯒꯤ ꯃꯥꯒꯤ ꯁꯥꯏꯠꯇꯒꯤ ꯑꯀꯟꯕ ꯀꯩꯅꯣ ꯑꯃ ꯇꯧꯕꯤꯅꯤ ꯍꯥꯏꯕꯒꯤ ꯊꯥꯖꯕꯗꯣ ꯑꯩꯈꯣꯏꯅ ꯊꯝꯕꯤꯔꯤ꯫